ꯁꯨꯅꯤꯇꯥ, ꯅꯪ ꯁꯨꯃꯥꯏ ꯇꯧ, ꯆꯥꯛ ꯍꯦꯟꯖꯥꯡꯗꯣ ꯍꯣꯇꯦꯜꯗꯒꯤ ꯑꯣꯔꯗꯔ ꯇꯧꯔꯣ꯫ ꯏꯃꯥ ꯕꯕꯥꯗꯣ ꯈꯔ ꯐꯖꯅ ꯄꯤꯖꯈꯤꯕꯅ ꯐꯩ꯫ ꯍꯣꯏ, ꯆꯨꯝꯕꯨꯗꯤ ꯆꯨꯝꯃꯤ ꯏꯃꯥꯅ ꯍꯥꯏꯁꯦ꯫ ꯏꯃꯥ ꯕꯕꯥ ꯍꯣꯏ ꯗꯥꯏꯅꯤꯡ ꯇꯦꯕꯜꯗ ꯅꯠꯇ꯭ꯔꯗꯤ ꯃꯈꯥꯗꯒ ꯐꯝꯂꯒ ꯆꯥꯕꯤ ꯄꯣꯠ ꯅꯠꯇꯦ꯫ ꯏꯃꯥ, ꯃꯄꯥꯟꯒꯤ ꯆꯥꯛ ꯍꯦꯟꯖꯥꯡ ꯆꯥꯕꯁꯤꯗꯤ ꯍꯛꯆꯥꯡꯗ ꯌꯥꯝ ꯐꯠꯇꯦꯅꯦ ꯏꯃꯥ꯫ ꯃꯣꯏꯗꯤ ꯌꯣꯜꯍꯧꯔꯒ ꯂꯣꯏꯔꯦ ꯍꯥꯏꯅ ꯅꯨꯃꯤꯠ 4-5ꯅꯤꯗꯒꯤ ꯐ꯭ꯔꯤꯖꯇ ꯊꯝꯕ ꯆꯥꯛ ꯍꯦꯟꯖꯥꯡꯗꯣ ꯄꯤꯁꯜꯂꯛꯇꯣꯏꯅꯤ꯫ ꯍꯦ, ꯅꯪ ꯇꯨꯃꯤꯟ ꯂꯩꯔꯨ꯫ ꯑꯩꯈꯣꯏꯁꯨ ꯌꯦꯡꯍꯧꯔꯒ ꯂꯣꯏꯔꯦ, ꯑꯆꯧ ꯑꯁꯥꯡꯅ ꯀꯔꯝ ꯍꯥꯏꯅ ꯆꯥꯏ ꯍꯥꯏꯗꯣ꯫ ꯉꯥꯏꯍꯥꯛ ꯃꯇꯨꯡꯗ ꯁꯨꯅꯤꯇꯥꯒꯤ ꯃꯃꯥ ꯃꯄꯥꯁꯨ ꯃꯣꯏꯗ ꯊꯨꯡꯂꯝꯃꯤ꯫ ꯏꯆꯦ, ꯈꯣꯏꯔꯝꯖꯔꯤ, ꯅꯥ ꯌꯦꯛ ꯇꯧꯗ꯭ꯔꯣ? ꯇꯧꯗꯦ, ꯇꯧꯗꯦ꯫ ꯏꯄ꯭ꯋꯥꯗꯤ ꯀꯔꯤꯝ ꯇꯧꯗ꯭ꯔꯣ? ꯏꯁꯣꯔꯒꯤ ꯀ꯭ꯔꯤꯄꯥꯗꯒꯤ ꯀꯔꯤꯝ ꯊꯣꯏꯗꯣꯛꯄꯗꯤ ꯌꯥꯎꯗꯦ, ꯏꯆꯦ꯫ ꯕꯦꯝ, ꯅꯪꯗꯤ ꯀꯃꯥꯏ ꯀꯃꯥꯏ ꯇꯧꯔꯤꯒꯦ? ꯅꯨꯡꯉꯥꯏꯔꯤ, ꯃꯥꯃꯣ꯫ ꯃꯥꯃꯣ ꯍꯣꯏ ꯂꯥꯛꯄꯁꯦ ꯌꯥꯝ ꯍꯔꯥꯎꯔꯤ꯫ ꯂꯝꯁꯥꯡꯁꯦ ꯂꯥꯛꯄꯒꯤ ꯋꯥꯔꯝꯃꯅꯤ꯫ ꯃꯥꯃꯣ, ꯑꯩ ꯏꯁꯤꯡ ꯄꯣꯔꯛꯀꯦ꯫ ꯇꯣꯝꯕꯤ, ꯄꯣꯔꯛꯀꯅꯨ, ꯌꯥꯅꯤ꯫ ꯕꯕꯥ ꯍꯣꯏꯁꯦ ꯐ꯭ꯔꯤꯖꯀꯤ ꯏꯁꯤꯡ ꯅꯠꯇ꯭ꯔꯗꯤ ꯊꯛꯇꯕꯅꯤ꯫ ꯑꯦ, ꯄꯣꯔꯧ, ꯄꯣꯔꯧ, ꯕꯦꯝꯃ꯫ ꯕꯕꯥ ꯍꯧꯖꯤꯛ ꯍꯛꯆꯥꯡꯁꯦ ꯁꯣꯟꯖꯜꯂꯛꯄꯗꯒꯤ ꯐ꯭ꯔꯤꯖꯀꯤ ꯏꯁꯤꯡ ꯊꯛꯄꯒ ꯊꯥꯗꯣꯛꯈ꯭ꯔꯦ꯫ ꯆꯨꯝꯅꯒꯤ ꯅꯣꯔꯃꯦꯜ ꯏꯁꯤꯡ ꯊꯛꯄꯁꯤꯅ ꯈ꯭ꯋꯥꯏꯗꯒꯤ ꯐꯔꯝꯃꯦ ꯍꯛꯆꯥꯡꯗ꯫ ꯀꯩ ꯋꯥꯅꯣ ꯕꯕꯥ? ꯑꯩꯅ ꯕꯕꯥ ꯍꯣꯏ ꯂꯥꯛꯇꯣꯔꯤ ꯍꯥꯏꯅ ꯁꯣꯝꯗ ꯍꯣꯇꯦꯜꯗꯩ ꯆꯥꯛ ꯍꯦꯟꯖꯥꯡꯀ ꯑꯣꯔꯗꯔ ꯇꯧꯅ ꯄꯨꯔꯛꯏ꯫ ꯏꯍꯦ, ꯕꯦꯝꯃ, ꯃꯄꯥꯟꯒꯤ ꯆꯥꯛ ꯍꯤꯟꯖꯥꯡ ꯆꯥꯕꯁꯦ ꯌꯥꯝ ꯐꯠꯂꯝꯗ꯭ꯔꯦ꯫ ꯊꯥꯎ ꯌꯥꯝ ꯌꯥꯎꯔꯤ, ꯑꯗꯨꯅ ꯍꯛꯆꯥꯡꯗ ꯌꯥꯝ ꯁꯣꯛꯍꯜꯂꯤ꯫ ꯍꯧꯖꯤꯛꯇꯤ ꯕꯕꯥ ꯌꯨꯝꯒꯤ ꯆꯥꯛ ꯍꯤꯟꯖꯥꯡ ꯅꯠꯇꯅ ꯃꯄꯥꯟꯒꯤ ꯆꯤꯟꯖꯥꯛ ꯑꯃꯠꯇ ꯆꯥꯗ꯭ꯔꯦ꯫ ꯀꯜꯄꯅꯥ ꯈꯨꯗꯛꯇ ꯆꯥꯛꯈꯨꯝ ꯆꯪꯂꯒ ꯆꯥꯛ ꯍꯤꯟꯖꯥꯡ ꯊꯧꯔꯥꯡ ꯇꯧꯔꯒ ꯃꯊꯦꯜ ꯃꯌꯥꯝ ꯑꯃ ꯇꯧꯅ ꯁꯨꯅꯤꯇꯥꯒꯤ ꯃꯃꯥ ꯃꯄꯥꯗ ꯄꯤꯖꯔꯝꯃꯤ꯫ ꯕꯦꯝꯃ, ꯆꯥꯛ ꯍꯤꯟꯖꯥꯡꯁꯦ ꯑꯣꯟꯊꯣꯛꯅ ꯍꯥꯎꯈ꯭ꯔꯦ꯫ ꯀꯨꯏꯅ ꯄꯨꯟꯁꯤ ꯅꯨꯡꯁꯥꯡꯅ ꯍꯤꯡꯉꯨꯀꯣ꯫ ꯁꯨꯅꯤꯇꯥꯒꯤ ꯃꯃꯥ ꯃꯄꯥ ꯑꯁꯤ ꯍꯥꯏꯔꯝꯂꯒ ꯃꯆꯥꯅꯨꯄꯤꯒꯤ ꯃꯌꯨꯝꯗꯒꯤ ꯍꯟꯈ꯭ꯔꯦ꯫ ꯕꯦꯝꯃ, ꯑꯁꯦꯡꯕꯒꯤ ꯅꯪꯅ ꯊꯣꯡꯕ ꯆꯥꯛ ꯍꯤꯟꯖꯥꯡꯁꯦ ꯏꯃꯥꯁꯨ ꯑꯣꯟꯊꯣꯛꯅ ꯍꯥꯎꯖꯈ꯭ꯔꯦ꯫ ꯀꯔꯤꯅꯣ ꯍꯥꯎꯔꯤꯒ ꯍꯥꯎꯇꯦꯒ ꯇꯧꯅ ꯂꯩꯔꯤꯗꯨꯕꯨ? ꯑꯩꯅ 2000ꯒꯤ ꯑꯣꯔꯗꯔ ꯇꯧꯔꯛꯄ ꯆꯥꯛ ꯍꯤꯟꯖꯥꯡꯁꯦ ꯀꯅꯥꯅ ꯆꯥꯗꯣꯔꯤꯒꯦ? 2,000ꯁꯦ ꯑꯔꯦꯝꯕꯗ ꯃꯥꯡꯕ ꯇꯥꯔꯦꯅꯦ ꯍꯥ? ꯁꯨꯅꯤꯇꯥ, ꯁꯦꯜ ꯄꯥꯏꯕ ꯅꯪꯒꯤꯗꯤ 2,000ꯁꯦ ꯀꯔꯤꯁꯨ ꯅꯠꯇꯦ꯫ ꯀꯔꯤꯝ ꯈꯜꯂꯨꯅꯨ ꯏꯕꯦꯝꯃ꯫ ꯁꯨꯅꯤꯇꯥ ꯃꯊꯟꯇ ꯄꯪꯁꯥꯎꯇ ꯁꯥꯎꯅ ꯃꯥꯒꯤ ꯀꯥꯗ ꯆꯪꯈ꯭ꯔꯦ꯫ ꯁꯟꯗꯥꯋꯥꯏꯔꯝꯗ ꯁꯨꯅꯤꯇꯥꯒꯤ ꯃꯄꯨꯔꯣꯏꯕ ꯊꯕꯛꯇꯒꯤ ꯍꯜꯂꯛꯂꯒ ꯌꯨꯝꯒꯤ ꯃꯤ ꯄꯨꯝꯅꯃꯛ ꯀꯧꯗꯨꯅ ꯍꯥꯏꯔꯝꯃꯤ꯫ ꯃꯌꯥꯝ, ꯍꯌꯦꯡ ꯑꯩꯈꯣꯏ ꯑꯣꯖꯥꯗꯣ ꯃꯥꯒꯤ ꯅꯨꯄꯤ ꯄꯨꯔꯒ ꯑꯩꯈꯣꯏꯗ ꯀꯣꯏꯔꯛꯀꯅꯤ ꯍꯥꯏ꯫ ꯈꯔ ꯐꯖꯅ ꯇꯧꯅ ꯄꯤꯖꯈꯤꯁꯤ꯫ ꯈꯔꯅꯤꯁꯤꯒ ꯑꯩꯒꯤ ꯄ꯭ꯔꯣꯃꯣꯁꯟꯁꯨ ꯑꯣꯏꯕꯒꯤ ꯋꯥꯔꯤ ꯂꯩ, ꯑꯗꯨꯅ ꯃꯕꯨꯛꯅꯤꯡ ꯄꯦꯜꯍꯟꯈꯤꯁꯤꯀꯣ꯫ ꯀꯩꯅꯣ ꯂꯥꯏꯔꯤꯛ ꯂꯥꯏꯁꯨ ꯍꯩꯇꯕ ꯇꯧꯅ ꯉꯥꯡꯂꯤꯗꯨꯕꯨ? ꯑꯩꯅ ꯂꯣꯏꯅ ꯃꯦꯅꯦꯖ ꯇꯧꯅꯤ꯫ ꯅꯣꯏꯅ ꯇꯧꯒꯗꯕ ꯍꯥꯏꯕꯕꯨ ꯏꯃꯥꯒ ꯇꯣꯝꯕꯤꯒ ꯅꯕꯥꯅꯤ ꯅꯐꯤ ꯅꯔꯣꯟꯗꯣ ꯈꯔ ꯐꯖꯅ ꯁꯦꯠꯅ ꯊꯣꯔꯧ꯫ ꯃꯤ ꯂꯥꯛꯂꯒ ꯅꯣꯏꯒꯤ ꯑꯇꯠ ꯑꯇꯥ ꯑꯍꯣꯕꯗꯣ ꯁꯦꯠꯂꯒ ꯊꯣꯛꯂꯛꯀꯅꯨ꯫ ꯑꯇꯩ ꯑꯩꯅ ꯂꯣꯏꯅ ꯌꯦꯡꯒꯅꯤ꯫ ꯃꯊꯪ ꯅꯨꯃꯤꯠꯇ ꯀꯜꯄꯅꯥ ꯏꯃꯨꯡ ꯃꯥꯡꯒꯣꯟ ꯂꯣꯏꯁꯟꯅ ꯂꯣꯏꯔꯛꯄꯗ ꯃꯆꯦꯃꯟ ꯃꯆꯨꯝ ꯇꯥꯡꯉꯩ ꯀꯦꯁꯜꯂꯒ ꯐꯤꯗꯨꯞ ꯑꯍꯟꯕ ꯏꯟꯗꯨꯅ ꯃꯥꯒꯤ ꯀꯥꯗꯒꯤ ꯊꯣꯛꯂꯛꯂꯝꯃꯤ꯫ ꯁꯣꯝꯗꯅ ꯆꯟꯗ꯭ꯔꯕꯇꯤꯒ ꯃꯃꯧ ꯑꯇꯣꯝꯕꯤꯒꯅ ꯏꯆꯝ ꯆꯝꯕ ꯐꯤ ꯁꯦꯠꯇꯨꯅ ꯂꯩꯔꯝꯃꯤ꯫ ꯀꯔꯤꯅꯣ, ꯀꯥꯏꯗ ꯑꯃꯨꯛ ꯊꯣꯛꯇꯣꯔꯤꯒꯦ? ꯉꯔꯥꯡꯅ ꯅꯉꯣꯟꯗ ꯍꯥꯏꯔ ꯅꯠꯇ꯭ꯔꯣ ꯉꯁꯤ ꯑꯩꯈꯣꯏ ꯑꯣꯖꯥ ꯂꯥꯛꯀꯅꯤ ꯍꯥꯏꯅ? ꯀꯩꯅꯣ, ꯀꯥꯏ ꯆꯠꯇꯣꯔꯤꯒꯦ ꯑꯩꯕꯨ? ꯃꯣꯏ ꯂꯥꯛꯀꯅꯤ ꯍꯥꯏꯅ ꯂꯣꯏꯁꯜꯂꯤꯅꯤ ꯀꯩꯅꯣ꯫ ꯔꯥꯖꯦꯁ ꯃꯃꯥꯒ ꯃꯅꯥꯎꯅꯨꯄꯤꯒꯅ ꯏꯆꯝ ꯆꯝꯅ ꯂꯩꯕ, ꯑꯗꯨꯒ ꯃꯥꯒꯤ ꯅꯨꯄꯤꯅ ꯇꯤꯡꯈꯠꯇꯅ ꯀꯦꯕꯗꯨ ꯎꯕꯗ ꯁꯨꯅꯤꯇꯥꯗ ꯍꯥꯏꯔꯝꯃꯤ꯫ ꯀꯩꯅꯣ ꯅꯪ ꯅꯃꯥꯏ ꯅꯃꯤꯠꯇꯨꯅ ꯚꯨꯠ ꯃꯥꯟꯒꯩ ꯀꯦꯁꯜꯂꯤꯗꯨꯅ? ꯏꯃꯥꯒ ꯕꯦꯝꯒꯅ ꯏꯆꯝ ꯆꯝꯅ ꯂꯩꯔꯤꯁꯦ ꯎꯗ꯭ꯔꯣ? ꯃꯤ ꯂꯥꯛꯑꯒ ꯃꯅꯤꯡꯗ ꯂꯩꯔꯨ ꯅꯪ꯫ ꯏꯃꯥ, ꯕꯦꯝ, ꯅꯕꯥꯅꯤ ꯃꯃꯥꯡ ꯊꯪꯉꯨ꯫ ꯉꯥꯏꯍꯥꯛ ꯃꯇꯨꯡꯗ ꯔꯥꯖꯦꯁꯀꯤ ꯑꯣꯖꯥꯗꯨꯁꯨ ꯃꯣꯏꯗ ꯊꯨꯡꯂꯝꯃꯤ꯫ ꯈꯣꯏꯔꯝꯖꯔꯤ ꯑꯣꯖꯥ, ꯂꯦꯡꯁꯟꯕꯤꯔꯛꯎ꯫ ꯑꯩ ꯆꯥꯛ ꯏꯁꯤꯡ ꯊꯧꯔꯥꯡ ꯇꯧꯖꯔꯛꯀꯦ꯫ ꯀꯜꯄꯅꯥꯅ ꯆꯥꯛ ꯏꯁꯤꯡ ꯊꯧꯔꯥꯡ ꯇꯧꯗꯅ ꯑꯣꯖꯥꯕꯨ ꯄꯤꯖ ꯄꯤꯊꯛ ꯇꯧꯔꯦ꯫ ꯆꯥꯕ ꯊꯛꯄ ꯂꯣꯏꯅ ꯃꯌꯨꯝꯗ ꯍꯟꯕꯩ ꯃꯇꯥꯡꯗ, ꯕꯦꯝ, ꯅꯪꯒꯤ ꯅꯄꯨꯔꯣꯏꯕꯒꯤ ꯄ꯭ꯔꯣꯃꯣꯁꯟꯗꯤ ꯍꯟꯗꯛ ꯁꯣꯏꯗ꯭ꯔꯦ꯫ ꯊꯧꯒꯜꯂꯣꯟ ꯐꯖꯅ ꯈꯪꯕ, ꯆꯥꯛ ꯍꯦꯟꯖꯥꯡ ꯑꯁꯨꯛ ꯍꯥꯎꯔꯗꯕꯨ ꯑꯩꯅ ꯀꯔꯤꯒꯤ ꯄ꯭ꯔꯣꯃꯣꯁꯟ ꯑꯣꯏꯍꯜꯂꯣꯏꯗꯣꯏꯅꯣ? ꯑꯣꯖꯥ, ꯃꯥꯒꯤ ꯃꯄꯨꯔꯣꯏꯕꯗꯤ ꯑꯣꯖꯥꯒꯤ ꯀꯝꯄꯅꯤꯗ ꯊꯕꯛ ꯁꯨꯁꯨ ꯁꯨꯗꯅ ꯀꯔꯝ ꯍꯥꯏꯅ ꯄ꯭ꯔꯣꯃꯣꯁꯟ ꯑꯣꯏꯗꯣꯏꯅꯣ? ꯑꯣꯖꯥ, ꯈꯔ ꯁꯣꯏꯅꯔ ꯃꯥꯅꯦ꯫ ꯑꯁꯤ ꯑꯩꯒꯤ ꯏꯅꯥꯎꯅꯨꯄꯥꯒꯤ ꯃꯧꯅꯤ꯫ ꯑꯩꯒꯤ ꯃꯧꯗꯤ ꯑꯁꯤꯅꯤꯌꯦ꯫ ꯍꯩꯃꯥ, ꯑꯁꯤ ꯅꯪꯒꯤ ꯃꯧ ꯑꯣꯏꯔꯦ? ꯑꯩꯗꯤ ꯃꯥꯁꯦ ꯅꯣꯏꯗ ꯀꯣꯏꯕ ꯂꯥꯛꯂꯤꯕꯣꯏ ꯈꯜꯂꯨꯔꯦ, ꯐꯤ ꯑꯍꯟꯕꯒ ꯁꯦꯠꯅ ꯂꯩꯕꯗꯨꯗ꯫ ꯏꯇꯩꯃ, ꯋꯥꯔꯧꯕ ꯌꯥꯗꯦ, ꯁꯣꯏꯈ꯭ꯔꯦ꯫ ꯏꯇꯩꯃ, ꯃꯄꯥꯟ ꯊꯣꯛꯀꯗꯕꯒ ꯂꯩꯔꯝꯕ꯭ꯔꯣ ꯍꯥꯏꯁꯦ? ꯑꯩꯈꯣꯏꯅ ꯂꯥꯛꯄꯗꯒꯤ ꯀꯥꯏꯔꯕꯣ ꯏꯇꯩꯃ? ꯅꯠꯇꯦꯗ, ꯑꯩꯈꯣꯏ ꯏꯄꯥꯝꯗꯣ ꯈꯔ ꯏꯅꯥꯛ ꯀꯩꯔꯥꯛ ꯈꯨꯜꯂꯤꯌꯦ꯫ ꯑꯗꯨꯅ ꯌꯨꯝꯗ ꯑꯩꯈꯣꯏ ꯑꯍꯟꯕ ꯐꯤꯖꯣꯜꯗ ꯑꯗꯨꯝ ꯁꯦꯠꯅ ꯂꯩ꯫ ꯑꯗꯨꯅ ꯁꯤꯗꯁꯨ ꯑꯗꯨꯝ ꯁꯦꯠꯄꯅꯤ꯫ ꯁꯥꯎꯕ ꯌꯥꯗꯦ, ꯏꯅꯥꯛ ꯈꯨꯟꯕꯩ ꯍꯥꯏꯔꯨꯔꯒꯗꯤ ꯑꯩꯈꯣꯏꯁꯨ ꯏꯁꯥꯒꯤ ꯀꯝꯄꯅꯤ ꯑꯍꯨꯝꯅꯤ ꯂꯩꯔꯤꯁꯦ꯫ ꯅꯣꯡꯃꯇ ꯑꯩꯈꯣꯏꯗꯤ ꯌꯨꯝꯗ ꯔꯥꯅꯤ ꯐꯤꯗꯨꯞ ꯑꯇꯥꯡꯕꯤ ꯏꯟꯗꯅ ꯂꯩꯇꯦꯌꯦ꯫ ꯁꯥꯎꯗꯤ ꯁꯥꯎꯕꯤꯒꯅꯨꯀꯣ ꯕꯦꯝꯃ꯫ ꯐꯤꯖꯦꯠ ꯆꯥꯛꯆꯥꯒꯤ ꯍꯥꯏꯔꯨꯔꯒꯗꯤ ꯅꯅꯥꯎ ꯅꯨꯄꯤꯗꯩ ꯈꯔ ꯇꯝꯖꯟꯖꯍꯧ꯫ ꯔꯥꯖꯦꯁꯀꯤ ꯑꯣꯖꯥ ꯑꯃꯁꯨꯡ ꯃꯥꯒꯤ ꯅꯨꯄꯤ ꯑꯁꯤ ꯍꯥꯏꯔꯝꯂꯒ ꯍꯟꯈ꯭ꯔꯦ꯫ ꯁꯨꯅꯤꯇꯥꯗꯤ ꯏꯀꯥꯏꯃꯟꯗꯅ ꯃꯃꯥꯏ ꯂꯨꯛꯊꯗꯨꯅ ꯂꯩꯍꯧꯔꯦ꯫ ꯏꯕꯦꯝꯃ, ꯅꯪꯅ ꯏꯅꯥꯛ ꯈꯨꯟꯕ ꯁꯥꯕꯗ ꯑꯩꯕꯨ ꯀꯌꯥꯝ ꯆꯣꯞꯍꯟꯈꯤꯒꯦ ꯍꯥꯏꯅꯣ? ꯇꯥꯃꯣ, ꯑꯩ ꯁꯣꯏꯈ꯭ꯔꯦ꯫ ꯑꯩꯒꯤ ꯋꯥꯈꯜꯗ ꯐꯤ ꯑꯅꯥꯟꯕ ꯁꯦꯠꯂꯗꯤ ꯃꯤꯅ ꯑꯩꯕꯨ ꯂꯨꯅ ꯇꯧꯅꯤ, ꯑꯩꯒꯤ ꯃꯒꯨꯟ ꯍꯥꯞꯀꯅꯤ, ꯐꯖꯊꯣꯛꯀꯅꯤ ꯈꯜꯂꯝꯕ꯫ ꯑꯁꯦꯡꯕ ꯐꯖꯕꯗꯤ ꯊꯃꯣꯏ ꯁꯦꯡꯕꯅ ꯑꯁꯦꯡꯕ ꯐꯖꯕ ꯑꯣꯏꯔꯝꯃꯦ꯫ ꯑꯗꯨꯒ ꯑꯁꯦꯡꯕ ꯒꯨꯟ ꯇꯥꯛꯄꯗꯤ ꯏꯁꯥꯒꯤ ꯃꯍꯩ, ꯏꯁꯥꯒꯤ ꯁꯤꯟꯅ ꯇꯥꯛꯂꯝꯃꯦ꯫ ꯐꯤꯖꯦꯠ ꯆꯥꯛꯆꯥ ꯅꯥꯟꯕꯅ ꯀꯔꯤꯝ ꯀꯥꯟꯅꯔꯝꯗ꯭ꯔꯦꯌꯦ꯫